Godspeed Physiotherapy and Rehab Centreꯅ ꯇꯣꯉꯥꯟ ꯇꯣꯉꯥꯟꯕ ꯈꯨꯗꯣꯡꯆꯥꯕ ꯀꯌꯥ ꯄꯤꯖꯔꯤ꯫ ꯃꯅꯤꯄꯨꯔꯗ ꯈ꯭ꯋꯥꯏꯗꯒꯤ ꯍꯣꯡꯕ ꯏꯟꯄꯦꯁꯦꯟ ꯑꯦꯀꯣꯃꯣꯗꯦꯁꯟꯒꯤ ꯈꯨꯗꯣꯡꯆꯥꯕ ꯄꯤꯕꯇ ꯅꯠꯇꯅ 24/7 ꯅꯔꯁꯤꯡ ꯀꯦꯌꯔ ꯁꯔꯚꯤꯁ ꯄꯤꯖꯔꯤ꯫ ꯃꯐꯝ ꯑꯁꯤꯗ ꯆꯥꯛꯈꯨꯝꯒꯤ ꯈꯨꯗꯣꯡꯆꯥꯕ ꯄꯤꯕꯒ ꯂꯣꯏꯅꯅ ꯅꯨꯄꯥ ꯑꯃꯁꯨꯡ ꯅꯨꯄꯤꯒꯤ ꯇꯣꯈꯥꯏꯕ ꯋꯥꯔꯗ ꯂꯩꯖꯩ꯫ ꯅꯤꯡꯊꯤꯅ ꯇ꯭ꯔꯦꯟ ꯇꯧꯔꯕ ꯐꯤꯖꯤꯑꯣꯊꯦꯔꯥꯄꯤꯁ ꯑꯃꯁꯨꯡ ꯅꯔꯁꯁꯤꯡꯅ stroke, lower back pain, knee pain, neck and shoulder pain, sports injuryꯅꯆꯤꯡꯕꯁꯤꯡ ꯂꯥꯌꯦꯡꯕꯒ ꯂꯣꯏꯅꯅ ꯇꯣꯉꯥꯟ ꯇꯣꯉꯥꯟꯕ ꯃꯈꯜꯒꯤ ꯔꯤꯍꯦꯕꯤꯂꯤꯇꯦꯁꯟ ꯇꯧꯖꯔꯤ꯫ ꯃꯁꯤꯒꯤ ꯃꯊꯛꯇ home care service, pre postnatal exercise ꯑꯃꯗꯤ ꯄꯣꯁ ꯑꯣꯄꯔꯦꯇꯤꯚ ꯄꯦꯁꯦꯟꯠꯁꯤꯡꯒꯤ ꯑꯦꯛꯁꯔꯁꯥꯏꯁ ꯇꯧꯕꯒꯤ ꯈꯨꯗꯣꯡꯆꯥꯕꯁꯨ ꯄꯤꯖꯔꯤ꯫ ꯐꯤꯖꯤꯑꯣꯊꯦꯔꯥꯄꯤ, ꯃꯦꯗꯤꯀꯦꯜ ꯑꯃꯗꯤ ꯁꯔꯖꯤꯀꯦꯜ ꯏꯀ꯭ꯋꯤꯞꯃꯦꯟꯠꯁꯤꯡꯗꯁꯨ ꯗꯤꯁꯀꯥꯎꯟꯠ ꯄꯤꯖꯔꯤ꯫ ꯑꯣꯔꯊꯣ ꯑꯃꯁꯨꯡ PMR doctor ꯌꯦꯡꯕꯒꯤ ꯈꯨꯗꯣꯡꯆꯥꯕ ꯐꯪꯕꯤꯔꯒꯅꯤ꯫ ꯂꯩꯕꯥꯛꯄꯣꯛꯄ ꯑꯃꯁꯨꯡ ꯁꯒꯣꯜꯁꯦꯟ ꯈꯨꯗꯤꯡꯒꯤ ꯑꯌꯨꯛ ꯄꯨꯡ 8ꯗꯒꯤ ꯄꯨꯡ 10 ꯐꯥꯎꯕ꯫ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ, Godspeed Physiotherapy and Rehab Centre, ꯈꯨꯔꯥꯏ ꯊꯥꯡꯖꯝ ꯂꯩꯀꯥꯏ꯫ ꯀꯣꯟꯇꯦꯛ ꯅꯝꯕꯔ 0385-7967065 ꯅꯠꯇ꯭ꯔꯒ 9436403987꯫